ꯍꯥꯏ ꯃꯌꯥꯝ, ꯑꯍꯥꯟꯕꯃꯛꯇꯗ ꯃꯌꯥꯝꯕꯨ ꯈꯨꯔꯨꯝꯖꯔꯤ꯫ ꯅꯣꯏ ꯅꯣꯏꯒꯤꯗꯣ ꯍꯥꯏꯅꯤꯡꯉꯛꯄ꯫ ꯑꯗꯣ ꯃꯌꯥꯝ ꯑꯩꯈꯣꯏ ꯆꯥꯗꯣꯏꯁꯦ, ꯃꯌꯥꯝ ꯑꯩꯈꯣꯏꯅ ꯆꯥꯖꯗꯣꯏꯁꯦ ꯁꯤꯡꯖꯨꯅꯦ, ꯎꯇꯤ ꯊꯣꯡꯕꯅꯦ, ꯑꯗꯨꯒ ꯀꯣꯕꯤꯅꯦ, ꯁꯤꯡꯖꯨꯁꯦ ꯊꯕꯤꯅꯦ, ꯇꯤꯜꯍꯧꯅꯦ, ꯈꯥꯃꯦꯟ ꯑꯁꯤꯟꯕꯤꯅꯦ, ꯈꯥꯃꯦꯟ ꯑꯁꯥꯡꯕꯤꯗꯨꯅꯦ, ꯇꯤꯜꯍꯧ ꯃꯅꯥꯅꯦ ꯇꯧꯔꯒ ꯆꯥꯔꯅꯤ꯫ ꯑꯗꯨꯒ ꯁꯤꯅ ꯎꯇꯤ ꯊꯣꯡꯕ, ꯁꯤꯅ ꯀꯣꯕꯤ, ꯄꯥꯐꯣꯔꯁꯨ ꯌꯥꯎꯔꯦ꯫ ꯑꯗꯨꯒ ꯁꯤꯒꯤ ꯀꯣꯕꯤꯁꯤꯅ ꯀꯣꯠꯂ ꯆꯥꯔꯅꯤ꯫ ꯑꯗꯨꯒ ꯀꯥꯡꯒꯧꯁꯨ ꯌꯥꯎꯔꯦ, ꯌꯣꯡꯆꯥꯛ ꯁꯤꯡꯖꯨꯁꯨ ꯌꯥꯎꯔꯦ, ꯀꯩꯅꯣ ꯃꯇꯦꯛ ꯑꯃ ꯌꯥꯎꯔꯦ, ꯊꯨꯝꯌꯥꯛꯄꯤ ꯃꯇꯦꯛ ꯑꯃ ꯌꯥꯎꯔꯦ꯫ ꯑꯗꯣ ꯃꯌꯥꯝ ꯁꯤꯡꯖꯨꯁꯦ ꯍꯥꯎꯗꯧ ꯌꯥꯝ ꯃꯥꯜꯂꯦ꯫ ꯆꯥꯅꯤꯡꯉꯦ꯫ ꯁꯤ ꯇꯣꯠꯈꯥꯏꯅꯔꯅꯤ꯫ ꯑꯗꯨꯒ ꯃꯤꯃꯤ ꯍꯥꯞꯆꯤꯜꯂꯅꯤ꯫ ꯑꯗꯨꯒ ꯆꯥꯔꯅꯤ꯫ ꯁꯤꯡꯖꯨꯁꯦ ꯃꯤꯃꯤ ꯍꯥꯞꯆꯤꯜꯂꯦ꯫ ꯍꯥꯎꯗꯧ ꯃꯥꯜꯂꯦ꯫ ꯆꯥꯅꯤꯡꯕꯅ ꯉꯥꯎꯔꯦ, ꯁꯠ ꯁꯠ ꯇꯧꯕ ꯅꯨꯄꯤ꯫ ꯍꯥꯎꯅꯤ꯫ ꯇꯣꯠꯈꯥꯏꯔꯣ, ꯇꯣꯠꯈꯥꯏꯔꯣ, ꯇꯣꯠꯈꯥꯏꯔꯣ꯫ ꯆꯥꯅꯤꯡꯉꯦ, ꯆꯥꯅꯤꯡꯉꯦ, ꯆꯥꯅꯤꯡꯉꯦ꯫ ꯑꯗꯣ ꯃꯌꯥꯝ ꯆꯥꯗꯣꯏꯁꯦ ꯀꯩꯅꯣ, ꯁꯤꯡꯖꯨꯅꯦ ꯑꯌꯥꯝꯕ ꯆꯥꯒꯦ ꯈꯜꯂꯝꯃꯤꯁꯦ꯫ ꯑꯗꯣ ꯐꯥꯒꯤ ꯐꯥꯒꯤꯗꯒꯤ ꯑꯌꯨꯛꯀꯤ ꯆꯥꯛꯁꯨ ꯆꯥꯗ꯭ꯔꯤꯕ ꯑꯩꯈꯣꯏꯗꯣ, ꯑꯗꯨꯗꯨꯅ ꯆꯥꯛꯁꯨ ꯌꯥꯎꯅ ꯑꯗꯨꯝ ꯄꯨꯟꯅ ꯆꯥꯔꯁꯦꯅ ꯍꯥꯏꯅꯔꯦ꯫ ꯑꯗꯣ ꯋꯥꯔꯤ ꯁꯥꯟꯅ ꯁꯥꯟꯅ ꯆꯥꯒꯦ꯫ ꯋꯥꯔꯤ ꯁꯥꯟꯅ ꯁꯥꯟꯅ ꯆꯥꯕꯁꯤꯅ ꯌꯥꯝ ꯅꯨꯡꯉꯥꯏ ꯑꯩꯈꯣꯏꯗꯁꯨ ꯅꯣꯛꯄ꯫ ꯑꯗꯣ ꯊꯥꯏꯅꯒꯤ ꯍꯧꯈ꯭ꯔꯕ ꯋꯥꯔꯤ ꯁꯨꯝ ꯄꯨꯊꯣꯛꯅꯔꯒ ꯅꯣꯛꯄ, ꯁꯨꯝ ꯅꯣꯛꯅꯤꯡ ꯅꯣꯛꯅꯤꯡꯕ ꯃꯌꯥꯝ ꯑꯃ ꯊꯦꯡꯅꯔꯛꯄꯗꯣ ꯑꯗꯨ ꯃꯌꯥꯝꯗ ꯁꯤꯌꯔ ꯇꯧꯖꯒꯦ꯫ ꯑꯗꯣ ꯉꯁꯤꯒꯤꯁꯤꯗꯤ ꯃꯤꯋꯥ ꯉꯥꯡꯅꯕꯒꯤ ꯑꯣꯏꯅ ꯁꯥꯔꯛꯑꯒꯦ ꯉꯁꯤꯗꯤ꯫ ꯃꯤꯋꯥ ꯌꯥꯝ ꯉꯥꯡꯅꯕ ꯍꯥꯏꯇꯥꯔꯦ꯫ ꯑꯗꯨꯗꯨꯒꯤ ꯃꯣꯏꯅ ꯃꯤꯋꯥ ꯉꯥꯡꯅꯩꯁꯦ ꯁꯤꯅꯦꯅ ꯑꯗꯨꯒꯤ ꯑꯣꯏꯅ ꯍꯥꯏꯔꯛꯑꯒꯦ꯫ ꯑꯗꯨ ꯃꯌꯥꯝ ꯆꯥꯕ ꯍꯧꯔꯒꯦꯀꯣ꯫ ꯆꯥꯕ ꯍꯧꯅ ꯍꯧꯅ ꯑꯗꯨꯝ ꯁꯥꯔꯁꯦ꯫ ꯑꯗꯣ ꯃꯌꯥꯝ, ꯑꯩ ꯁꯤꯡꯖꯨ ꯇꯣꯠꯂꯕꯩ ꯈꯨꯠꯅꯤꯀꯣ꯫ ꯆꯥꯔꯁꯦ, ꯆꯥꯔꯁꯦ꯫ ꯑꯗꯣ ꯁꯤꯡꯖꯨꯁꯦ ꯑꯗꯣ ꯍꯥꯎꯗꯧ ꯃꯥꯜꯂꯦ꯫ ꯁꯤꯡꯖꯨꯁꯦ ꯍꯥꯎꯗꯧ ꯃꯥꯜꯂꯦ꯫ ꯑꯩꯈꯣꯏ ꯏꯆꯟꯅ ꯇꯧꯔꯛꯄ ꯄ꯭ꯂꯥꯟꯅꯦ꯫ ꯑꯩꯗꯤ ꯀꯩꯝ ꯈꯪꯗꯦ ꯆꯥꯕ ꯊꯛꯄꯒꯤ ꯃꯔꯝꯗꯗꯤ꯫ ꯑꯗꯣ ꯃꯥꯗꯤ ꯌꯥꯝ ꯇꯧꯕꯅꯦ, ꯃꯥꯗꯤ ꯌꯥꯝ ꯇꯟꯗꯕꯅꯦꯕꯀꯣ꯫ ꯑꯗꯣ ꯆꯥꯔꯁꯤ, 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 ꯆꯥꯅꯤꯡꯕꯅ ꯁꯤꯗꯣꯔꯦ꯫ ꯑꯗꯨꯒ ꯁꯤꯁꯤꯅ ꯍꯣꯔꯦꯟ ꯆꯥꯛ ꯑꯩꯗꯤ ꯊꯕꯤ ꯍꯥꯟꯅ ꯆꯥꯔꯒꯦ꯫ ꯇꯨꯝꯅꯕ꯫ ꯑꯩꯁꯨ ꯆꯥꯒꯦ꯫ ꯍꯥꯎꯕ꯭ꯔꯣ? ꯆꯥꯁꯦ꯫ ꯆꯥ꯫ ꯃꯣꯔꯣꯛꯇꯤ ꯁꯥꯏ꯫ ꯑꯩꯈꯣꯏꯗꯤ ꯃꯣꯔꯣꯛ ꯌꯥꯝ ꯆꯥꯏꯌꯦꯕꯀꯣ꯫ ꯃꯣꯔꯣꯛꯁꯦ ꯌꯥꯝ ꯉꯥꯡꯁꯪ ꯉꯥꯡꯉꯦ ꯍꯥꯏꯕ ꯁꯤꯡꯖꯨꯁꯦ꯫ ꯉꯝꯗꯕ ꯉꯝꯗꯦ꯫ ꯆꯤ ꯆꯥ, ꯆꯤ ꯆꯥ ꯀꯥꯝꯗꯅ ꯍꯣꯔꯦꯟ꯫ ꯆꯥꯁꯦ, ꯆꯥꯁꯦ ꯁꯤꯡꯖꯨ꯫ ꯇꯜꯂꯦ꯫ ꯇꯦꯁ ꯇꯧꯔꯁꯦ꯫ ꯁꯤꯡꯖꯨ ꯍꯥꯟꯅ ꯆꯥꯕ ꯇꯜꯂꯦ꯫ ꯆꯥ ꯍꯥꯟꯅ ꯆꯥꯒꯦ ꯍꯥꯏꯔꯣ ꯅꯪ? ꯆꯥꯎ꯫ ꯆꯥ ꯍꯥꯟꯅ ꯆꯥꯕꯩ ꯅꯠꯇꯦ ꯍꯥꯏꯕ꯫ ꯃꯣꯔꯣꯛ ꯑꯁꯥꯕꯗꯣ ꯍꯥꯟꯅ ꯆꯈꯥꯎ ꯊꯥꯗꯔꯗꯤ ꯄꯣꯛꯈꯥꯏꯔꯣꯏꯗ꯭ꯔꯣ? ꯅꯠꯇꯦ꯫ ꯄꯣꯛꯈꯥꯏꯖꯒꯦ꯫ ꯇꯠꯂꯣꯏꯗ꯭ꯔꯥ ꯍꯥꯏꯕ? ꯆꯈꯥꯎ ꯇꯠꯈ꯭ꯔꯗꯤ ꯑꯩꯕꯨ, ꯃꯌꯥꯝ ꯑꯆꯝꯕꯁꯦ ꯍꯥꯟꯅ ꯆꯥꯔꯦ꯫ ꯍꯥꯎꯋꯦ꯫ ꯉꯥꯏꯈꯣ, ꯆꯥꯒꯦ꯫ ꯆꯥꯛꯁꯦ ꯍꯥꯟꯅ ꯆꯥꯒꯦ꯫ ꯆꯥꯛꯁꯦ ꯆꯥꯔꯣ, ꯁꯤꯡꯖꯨꯗꯣ ꯉꯥꯏꯈꯣꯕ꯫ ꯆꯥꯗꯣꯔꯦ꯫ ꯀꯥꯡꯒꯧꯁꯨ ꯌꯥꯎꯔꯦ ꯃꯌꯥꯝ꯫ ꯍꯥꯎꯋꯦ꯫ ꯆꯝꯊꯣꯡꯁꯨ ꯍꯥꯎꯋꯦ꯫ ꯃꯌꯥꯝ, ꯉꯥꯁꯨ ꯌꯥꯎꯖꯔꯤ꯫ ꯇꯪꯈꯥꯏ ꯇꯪꯈꯥꯏ ꯌꯦꯟꯅꯁꯤ꯫ ꯌꯥꯔꯣꯏ, ꯑꯩꯁꯨ ꯆꯥꯗꯣꯏꯅꯤ꯫ ꯌꯥꯔꯣꯏ, ꯇꯪꯈꯥꯏ ꯇꯪꯈꯥꯏ ꯌꯦꯟꯁꯦ꯫ ꯌꯣꯡꯆꯥꯛ ꯁꯤꯡꯖꯨꯁꯨ ꯌꯥꯎꯔꯦ꯫ ꯃꯊꯦꯜ ꯌꯥꯝꯃꯟꯗꯅ ꯀꯔꯝꯕꯕꯨ ꯆꯥꯗꯣꯏꯅꯣ ꯈꯪꯗ꯭ꯔꯦ꯫ ꯚꯤꯗꯤꯑꯣ ꯅꯝꯃꯤ ꯃꯤꯁꯨ ꯋꯥꯔꯦ ꯍꯥꯏꯔꯛꯇꯅ꯫ ꯑꯩꯗꯤ ꯚꯤꯗꯤꯑꯣ ꯃꯤꯅꯤꯠ ꯈꯔ ꯌꯥꯝꯃꯟꯒꯦꯅ ꯈꯜꯂꯤ꯫ ꯁꯤꯡꯖꯨꯗꯣ ꯍꯥꯎꯕꯩꯅꯦ꯫ ꯁꯤꯡꯖꯨꯗꯤ ꯉꯥꯔꯤ ꯈꯔ ꯋꯥꯠꯂꯦ꯫ ꯑꯩꯗꯤ ꯋꯥꯁꯜꯂꯛꯑꯦ, ꯂꯪꯊꯣꯛꯑꯝꯃ ꯆꯠꯈꯤꯗꯣꯏꯅꯦ꯫ ꯇꯨꯃꯤꯟꯅ ꯄꯥꯏꯌꯣ, ꯇꯣꯂꯥ꯫ ꯃꯊꯪꯗꯗꯤ ꯏꯅꯥꯎꯄꯥ ꯌꯥꯎꯔꯒ ꯆꯥꯔꯛꯑꯒꯦ꯫ ꯚꯤꯗꯤꯑꯣ ꯅꯝꯅꯕ ꯉꯁꯤ ꯈꯔ ꯌꯥꯝ ꯇꯥꯏꯕ꯫ ꯚꯤꯗꯤꯑꯣ ꯅꯝꯅꯕ ꯃꯤ ꯂꯩꯇꯦ, ꯀꯦꯃꯦꯔꯥ ꯁ꯭ꯇꯦꯟꯁꯨ ꯂꯩꯇꯦꯕꯀꯣ꯫ ꯐꯔꯛ ꯌꯥꯝ ꯇꯥꯏ ꯑꯗꯨꯅ꯫ ꯃꯌꯥꯝ ꯁꯤꯡꯖꯨꯁꯦ ꯀꯣꯕꯤ ꯀꯣꯠꯂꯒ ꯑꯣꯏꯅ ꯆꯥꯔꯦ꯫ ꯍꯥꯎꯋꯦ꯫ ꯍꯥꯎꯇ꯭ꯔꯥ? ꯌꯥꯔꯦ, ꯌꯥꯔꯦ꯫ ꯌꯨꯝ ꯄꯥꯟ ꯌꯥꯔꯅꯤ꯫ ꯍꯥꯎꯋꯦ꯫ ꯂꯦꯡꯒꯅꯨ꯫ ꯑꯩꯁꯨ ꯑꯩꯈꯣꯏ ꯗꯥꯅ ꯌꯨꯝ ꯄꯥꯟ ꯌꯥꯈꯤꯔꯣꯏ, ꯊꯕꯛ ꯑꯝꯇ ꯍꯩꯇꯦꯌꯦ꯫ ꯄꯩꯁꯥ ꯑꯩꯅ ꯁꯨꯝ ꯍꯥꯏꯔꯦ, ꯇꯨꯃꯤꯟꯅ ꯂꯦꯡꯒꯅꯨ꯫ ꯍꯩꯔꯤꯁꯤꯗꯤ ꯈꯪꯄꯣꯠꯇꯦ ꯃꯣꯏꯅ꯫ ꯍꯩꯔꯦ꯫ ꯑꯩ ꯇꯧꯊꯣꯛꯇꯕꯩ ꯋꯥꯅꯦ, ꯑꯩ ꯂꯣꯏ ꯍꯩꯌꯦ, ꯈꯪꯉꯕꯣ? ꯍꯩꯕꯅꯦ꯫ ꯍꯩ ꯍꯥꯏꯕ꯫ ꯃꯥ ꯌꯥꯝ ꯍꯩꯕꯅꯦ ꯃꯌꯥꯝ꯫ ꯍꯟꯗꯛꯃꯛꯇꯤꯅꯦ, ꯑꯩꯁꯦ ꯆꯥꯛ ꯏꯟꯖꯥꯡ ꯊꯣꯡꯕ ꯌꯥꯝ ꯍꯩꯔꯦ, ꯌꯨꯝ ꯄꯥꯜꯂꯝꯗꯥꯏꯔ ꯈꯪꯗꯦ꯫ ꯑꯩ ꯅꯍꯥꯟ ꯌꯦꯟ ꯊꯣꯡꯉꯦ, ꯈꯨꯍꯥꯎ ꯑꯃ꯫ ꯅꯪ ꯀꯔꯝ ꯀꯥꯟ ꯊꯣꯡꯒꯦ? ꯃꯥꯔꯣꯝꯗ꯫ ꯃꯥꯔꯣꯝꯗ ꯊꯣꯡꯉꯦ ꯑꯩꯅ꯫ ꯅꯍꯥꯟ ꯑꯩ ꯄꯥ ꯊꯥꯕꯒꯤ ꯆꯠꯄꯗꯨꯗ ꯑꯗꯨ ꯆꯥꯔꯒ ꯈꯗꯥꯡꯗ ꯂꯦꯞꯆꯔꯝꯕꯅꯦ꯫ ꯂꯩꯕ꯭ꯔꯥ? ꯍꯥꯏꯔꯛꯑꯣ, ꯆꯠꯂꯒꯦ꯫ ꯀꯥꯏꯖꯒꯤ ꯃꯥꯜꯂꯦ꯫ ꯍꯥꯎꯋꯦ꯫ ꯉꯥꯏꯈꯣ, ꯄꯥꯐꯣꯔꯁꯨ ꯆꯥꯔꯦ꯫ ꯈꯕꯔꯒ ꯂꯥꯝꯃ ꯂꯥꯝꯃ ꯆꯥꯔꯦ꯫ ꯆꯥꯎ, ꯑꯩ ꯁꯤꯗ ꯂꯩꯔꯤꯕ꯫ ꯍꯥꯎ, ꯁꯤꯡꯖꯨꯗꯨꯅ ꯑꯣꯏꯅ ꯃꯦꯟ ꯑꯣꯏꯅ ꯆꯥꯔꯦ, ꯆꯥꯛꯀ ꯑꯝꯇ ꯆꯥꯅꯤꯡꯉꯛꯇ꯭ꯔꯦ꯫ ꯎꯇꯤ ꯊꯣꯡꯕ ꯆꯥꯗ꯭ꯔꯤ ꯀꯩꯅꯣ? ꯁꯤꯡꯖꯨꯗꯣ ꯃꯦꯟ ꯑꯣꯏꯅ ꯆꯥꯔꯁꯦ꯫ ꯎꯇꯤꯁꯨ ꯆꯥꯔꯦ, ꯃꯊꯪ ꯃꯊꯪ ꯆꯥꯁꯦꯕ꯫ ꯀꯩꯅꯣ? ꯃꯤ ꯋꯥ ꯉꯥꯡꯅꯕꯩ ꯁꯥꯟꯅꯁꯦ ꯍꯥꯏꯕ꯫ ꯏꯕꯥꯅꯤꯗꯣ꯫ ꯅꯠꯇꯦꯅꯦ꯫ ꯅꯠꯇꯦꯅꯦ, ꯀꯩꯗꯧꯔꯒꯦ? ꯅꯍꯥꯟ ꯅꯣꯡꯃ ꯑꯃ ꯑꯩꯗꯣ ꯊꯣꯡꯒꯥꯟꯗ ꯆꯠꯂꯨꯏꯕ꯫ ꯉꯥꯏꯍꯥꯛꯇꯪꯅꯤꯀꯣ ꯀꯦꯔꯒ꯫ ꯑꯗꯨ ꯀꯩꯗꯧꯔꯕ? ꯃꯣꯏꯅꯅꯦ ꯑꯩ ꯎꯕꯁꯤꯗ ꯀꯣꯔꯣ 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 ꯍꯦꯛ ꯌꯦꯡꯉꯒ ꯉꯥꯡꯅꯩꯕ꯫ ꯅꯪꯁꯨ ꯀꯩꯒꯤꯅꯣ ꯍꯥꯏꯕꯗꯤ ꯂꯥꯏꯔꯕ ꯑꯣꯏꯔꯝꯕꯩꯅꯦꯕ, ꯅꯠꯇ꯭ꯔꯥ? ꯑꯗꯨ ꯄꯩꯁꯥ ꯄꯥꯏꯗꯕ ꯌꯥꯗꯦ ꯍꯧꯖꯤꯛꯁꯦ꯫ ꯄꯩꯁꯥ ꯄꯥꯏꯗ ꯌꯥꯗꯦ, ꯄꯩꯁꯥ ꯇꯥꯟꯁꯦ꯫ ꯀꯩ ꯁꯨꯗꯣꯏꯅꯣꯃꯦ? ꯈꯤꯇꯪ ꯄ꯭ꯂꯥꯟ ꯇꯧꯊꯣꯔꯛꯑꯣ꯫ ꯁꯨꯕꯁꯦ, ꯁꯨꯐꯝꯒꯤ ꯁꯨꯐꯝ ꯉꯥꯛꯇꯅꯦ꯫ ꯁꯨꯔꯁꯤ ꯀꯩꯗꯧꯔꯒꯦ? ꯆꯦꯛ ꯁꯨ ꯆꯠꯂꯣ꯫ ꯑꯗꯣ ꯏꯅꯥꯛ ꯈꯨꯟꯕ ꯃꯤꯅ ꯀꯦꯊꯔ ꯊꯣꯛꯂꯛꯁꯦꯕꯀꯣ꯫ ꯌꯥꯝ ꯐꯖꯅꯤ, ꯌꯥꯝ ꯐꯖꯅꯤ ꯌꯦꯡꯅꯈꯤꯅꯦꯕ꯫ ꯂꯥꯏꯔꯕ ꯃꯤꯅ ꯇꯧꯕꯗꯨꯗꯤꯅꯦ, ꯃꯤꯠ ꯅꯥꯈ꯭ꯔꯦ ꯑꯁꯤ ꯑꯉꯥꯡꯁꯦ꯫ ꯀꯩꯅꯣ ꯃꯥꯅ ꯇꯧꯗꯣꯏ ꯁꯥꯏꯁꯤꯕꯣꯅ ꯍꯥꯏꯅꯔꯝꯗꯣꯏꯅꯦ, ꯅꯠꯇ꯭ꯔꯥ? ꯃꯋꯥ ꯂꯧꯗꯦ꯫ ꯑꯗꯣ ꯃꯤ ꯋꯥ ꯉꯥꯡꯅꯕꯁꯦ ꯂꯩꯀꯥꯏ ꯈꯨꯗꯤꯡꯒꯤ ꯂꯩ ꯃꯥꯜꯂꯦ꯫ ꯂꯩꯀꯥꯏ ꯈꯨꯗꯤꯡꯒꯤ ꯂꯩꯀꯣ꯫ ꯀꯃꯥꯏꯅ ꯇꯧꯔꯤꯅꯣ ꯈꯪꯗꯦ ꯃꯣꯏꯁꯦ꯫ ꯑꯩꯁꯨ ꯁꯤꯡꯖꯨ ꯌꯥꯝ ꯆꯥꯅꯤꯡꯉꯦ꯫ ꯃꯤ ꯋꯥ ꯉꯥꯡꯅꯕꯒꯤꯅꯦ, ꯇꯣꯉꯥꯟꯕ ꯑꯃ, ꯉꯥꯡꯅꯕꯒꯤ ꯇꯣꯉꯥꯟꯕ, ꯉꯥꯡꯅꯕ ꯂꯣꯏꯔꯀꯥꯟꯗ ꯅꯨꯡꯉꯥꯏꯕꯒꯤ ꯇꯣꯉꯥꯟꯕ ꯄꯥꯔꯠ ꯑꯃ ꯄꯥꯟꯕ꯭ꯔꯥ ꯈꯪꯗꯦ ꯍꯥꯏꯕ꯫ ꯃꯤ ꯋꯥ ꯉꯥꯡꯅꯩꯁꯤꯡꯁꯦ ꯄꯛꯇꯕꯅ ꯑꯣꯏꯕ꯫ ꯁꯤꯡꯖꯨꯗꯣ ꯆꯥꯊꯣꯛꯀꯦ꯫ ꯄꯥꯐꯣꯔ ꯆꯥꯒꯦ꯫ ꯊꯕꯤ ꯆꯥꯒꯦ, ꯊꯕꯤ꯫ ꯍꯥꯎꯋꯦ꯫ ꯊꯕꯤꯁꯦ ꯏꯪ ꯏꯪ ꯂꯥꯎꯋꯦ꯫ ꯁꯤꯡꯖꯨ ꯍꯥꯟꯅ ꯆꯥꯝꯃ ꯆꯥꯛꯇꯣ ꯀꯣꯟꯅ ꯆꯥꯔꯣ꯫ ꯑꯗꯣ ꯑꯩꯅ ꯍꯥꯏꯗꯤꯅꯦ, ꯃꯤ ꯃꯣꯏꯁꯨ ꯅꯨꯡꯉꯥꯏꯅꯕ ꯇꯧꯖꯔꯣ, ꯑꯩꯈꯣꯏꯁꯨ ꯅꯨꯡꯉꯥꯏꯅꯕ ꯇꯧꯖꯔꯒꯦ꯫ ꯃꯥꯅꯦ꯫ ꯆꯥꯎꯈꯠꯅꯕ ꯑꯣꯏꯅ ꯃꯣꯏ ꯀꯃꯥꯏꯅ ꯆꯥꯎꯈꯠꯁꯤꯒꯦꯅ ꯈꯜꯂꯣ꯫ ꯃꯤ ꯈꯤꯇꯪ ꯅꯨꯡꯉꯥꯏꯕ ꯎ ꯌꯥꯔꯣꯏ, ꯌꯦꯡꯁꯤꯟꯗꯣꯏ ꯈꯣꯠꯆꯟꯗꯣꯏꯒꯤ꯫ ꯑꯃꯥꯏꯅ ꯌꯦꯡꯁꯤꯜꯂ ꯂꯩꯗꯣꯏ ꯁꯔꯨꯛꯄꯨꯗꯤ ꯂꯩꯇ ꯂꯥꯏꯔ ꯇꯥꯊꯣꯛ ꯇꯥꯁꯤꯟ ꯇꯧꯔꯒ ꯅꯨꯡꯉꯥꯏꯅ ꯂꯩꯃꯤꯟꯅꯕꯅ ꯐꯠꯇ꯭ꯔꯥ? ꯐꯩ꯫ ꯑꯗꯣ ꯃꯣꯏ ꯆꯥꯎꯈꯠꯄꯁꯨ ꯉꯝꯃꯣꯏ ꯀꯩꯗꯧꯅꯨꯡꯗꯅꯦ꯫ ꯀꯩꯒꯤꯅꯣꯗ ꯃꯥ ꯃꯥꯏ ꯇꯧꯖꯕꯤ ꯃꯥ ꯃꯥꯏ ꯐꯪꯉꯦꯕ꯫ ꯇꯞ ꯇꯞꯅ ꯁꯨꯝ ꯐꯪꯉꯛꯀꯅꯦꯕ꯫ ꯍꯥꯎꯋꯦ꯫ ꯍꯥꯎꯕꯨꯗꯤ ꯍꯥꯎꯋꯦ꯫ ꯆꯥꯕ ꯉꯝꯗ ꯇꯥꯔꯗꯤ ꯆꯥꯊꯣꯛꯑꯣ꯫ ꯆꯦ ꯗꯤꯕꯤꯌꯥ, ꯅꯪ ꯃꯥꯏ ꯆꯣꯡꯊꯣꯛꯑꯦꯉꯣ꯫ ꯅꯪ ꯉꯥꯛꯇ꯫ ꯑꯩꯈꯣꯏꯁꯦ ꯄꯥꯛ ꯎꯗ꯭ꯔꯦ, ꯁꯨꯖꯟꯈ꯭ꯔꯦ꯫ ꯍꯥ? ꯑꯁꯦꯡꯕꯩꯔꯣ? ꯇꯧꯁꯜꯂꯛꯑꯦꯅꯦ꯫ ꯑꯩꯗꯣ ꯁꯨꯖꯜꯂꯗꯤ ꯍꯥꯏꯔꯛꯑꯣ, ꯆꯤꯡꯊꯣꯔꯛꯀꯦ꯫ ꯆꯥꯛ ꯁꯨꯝ ꯆꯥꯔꯗꯤ ꯁꯤꯡꯖꯨꯁꯦ ꯆꯥꯔꯣ ꯍꯥꯏꯕ꯫ ꯁꯤꯡꯖꯨꯗꯣ ꯍꯥꯟꯅ ꯌꯥꯝ ꯆꯥꯔꯁꯦ꯫ ꯆꯥꯛꯁꯦ ꯊꯥꯡꯗꯣꯛꯈ꯭ꯔꯁꯤꯔ ꯑꯗꯨꯗꯤ? ꯆꯥꯁꯦ꯫ ꯆꯥꯔꯦ, ꯇꯞꯅ ꯆꯥꯔꯁꯦ꯫ ꯑꯩꯒꯤ ꯈꯔ ꯈꯜꯂꯣ꯫ ꯃꯥ, ꯀꯦꯃꯦꯔꯥꯃꯦꯟ ꯀꯥꯎꯋꯦ꯫ ꯍꯣꯏ, ꯈꯪꯗꯦ, ꯀꯦꯃꯦꯔꯥꯃꯦꯟꯒ ꯑꯩꯈꯣꯏ ꯆꯥꯍꯧꯔꯣꯏ꯫ ꯃꯨꯊꯠꯂꯝꯃ ꯆꯠꯈ꯭ꯔꯣꯔꯥ? ꯍꯥꯎꯋꯦ꯫ ꯁꯤꯡꯖꯨꯗꯣ ꯆꯥꯔꯁꯦ꯫ ꯉꯥꯏꯈꯣꯍꯦ, ꯊꯣꯡꯁꯦ ꯌꯥꯝ ꯍꯥꯎꯔꯦ, ꯆꯥꯛꯀ ꯇꯣꯠꯂ ꯆꯥꯒꯦ꯫ ꯑꯗꯨꯅ ꯁꯤꯡꯖꯨꯗꯣ ꯉꯥꯔꯤ ꯅꯝꯗꯦ꯫ ꯍꯥꯎꯗꯤ ꯍꯥꯎꯋꯦ ꯑꯗꯨꯝ꯫ ꯅꯝꯗ꯭ꯔꯁꯨ꯫ ꯍꯟꯗꯛꯇꯤ ꯌꯥꯎꯁꯪꯁꯨ ꯇꯧꯔꯔꯣꯏ꯫ ꯄꯩꯁꯥ ꯊꯠꯂꯒ ꯑꯆꯥꯄꯣꯠ ꯆꯥꯅꯕꯁꯨ ꯆꯥꯅꯔꯔꯣꯏꯅꯦ꯫ ꯑꯩꯅ ꯈꯜꯂꯝꯃꯤꯅꯦ ꯌꯥꯎꯁꯪꯗ ꯄꯥ ꯊꯥꯔ ꯕꯟ ꯇꯧꯕ ꯊꯣꯛꯀꯦ ꯀꯥꯏꯅ ꯈꯜꯂꯝꯃꯦ, ꯑꯗꯨ ꯍꯣꯞ ꯂꯣꯏ ꯀꯥꯏꯕ ꯋꯥꯅꯤ꯫ ꯑꯩꯁꯨ ꯄꯥ ꯊꯥꯒꯦ ꯀꯥꯏ ꯈꯜꯂꯤꯅꯦ꯫ ꯑꯗꯣ ꯁꯛꯇꯥ ꯅꯣꯏꯗ ꯄꯥ ꯊꯥꯔꯤ ꯐꯖꯔꯅꯤ꯫ ꯌꯥꯎꯁꯪ ꯌꯧꯗ꯭ꯔꯤꯉꯩꯗ ꯑꯩ ꯄꯥꯗꯤ ꯊꯥꯔꯦ꯫ ꯑꯩꯈꯣꯏ ꯃꯤꯁ ꯑꯃ ꯂꯨꯍꯣꯡꯕꯒꯤ ꯅꯪꯅꯕꯅ ꯄꯥꯗꯤ ꯊꯥꯖꯜꯂꯦ꯫ ꯑꯗꯣ ꯃꯌꯥꯝ, ꯑꯩ ꯉꯁꯤ ꯈꯔ ꯀꯦꯔꯦꯀꯣ꯫ ꯑꯩ ꯀꯦꯕꯁꯦ ꯈꯔ ꯄꯥꯝꯖꯩ꯫ ꯇꯨꯝꯕꯁꯨ ꯀꯦ, ꯆꯥꯕꯁꯨ ꯀꯦ, ꯃꯥꯗꯤ ꯏꯔꯨꯖꯕꯁꯨ ꯀꯦ꯫ ꯇꯨꯝ ꯍꯧꯒꯠꯂ ꯐꯥꯎꯕ ꯇꯨꯝ ꯂꯤꯞꯁꯇꯤꯛ ꯍꯧꯒꯠꯂꯒꯁꯨ ꯁꯪ ꯂꯩꯔꯅꯤ ꯂꯤꯞꯁꯇꯤꯛ ꯃꯥꯗꯤ꯫ ꯁꯪꯉꯒ ꯂꯩ꯫ ꯕ꯭ꯔꯁ ꯇꯧꯕꯗ ꯂꯤꯞꯁꯇꯤꯛ ꯀꯣꯛꯇꯦ꯫ ꯑꯗꯨꯅꯅꯦ, ꯈꯔ ꯀꯦꯖꯔꯦ꯫ ꯀꯦꯕꯁꯦ ꯌꯥꯝ ꯄꯥꯝꯃꯦ꯫ ꯑꯩꯗꯤ ꯍꯌꯦꯡ ꯍꯅꯨꯔꯐꯥꯎ ꯑꯗꯨꯝ ꯀꯦꯅꯤꯕ, ꯈꯪꯉꯕ? ꯑꯩꯗꯤ ꯑꯗꯨꯝ ꯀꯦ ꯂꯩꯔꯅꯤ꯫ ꯀꯩꯒꯤꯅꯣ ꯍꯥꯏꯕꯗ ꯅꯨꯄꯤ ꯍꯥꯏꯁꯤ ꯀꯦꯗꯧꯅꯤ ꯅꯠꯇ꯭ꯔꯥ? ꯑꯩꯈꯣꯏꯅꯒ ꯂꯥꯛꯄꯗ ꯅꯪꯗꯤ ꯂꯤꯞꯁꯇꯤꯛ ꯉꯥꯡꯁꯪ ꯉꯥꯡꯉꯒ ꯁꯪ ꯂꯩꯔꯝꯗꯣꯏ ꯃꯥꯜꯂꯦ꯫ ꯍꯩꯃꯥ, ꯅꯪ ꯂꯥꯛꯏꯔꯣ? ꯆꯪꯉꯣ, ꯆꯪꯉꯣ꯫ ꯆꯪꯉꯣ, ꯆꯪꯉꯣ ꯍꯥꯏꯔ꯫ ꯆꯥꯛꯀꯁꯦ ꯉꯥꯡꯗꯅꯗ ꯂꯩꯔꯦ, ꯆꯥꯛ ꯑꯝꯇ ꯆꯥꯗ꯭ꯔꯦ꯫ ꯑꯩꯅ ꯆꯥꯏ ꯍꯥꯏꯔꯅꯤ꯫ ꯑꯩꯅ ꯑꯗꯨꯝ ꯆꯥꯖꯗꯦ꯫ ꯅꯪꯅ ꯆꯥꯕꯗ ꯌꯥꯎꯔꯝꯃꯣꯏꯗꯣꯏꯅꯦꯕ꯫ ꯑꯗꯣ ꯁꯤꯡꯖꯨꯁꯦ ꯌꯥꯝ ꯍꯥꯎꯋꯦ, ꯁꯤꯡꯖꯨ ꯆꯥꯁꯟꯖꯕ꯫ ꯄꯥꯝꯃꯨꯏꯌꯦ꯫ ꯁꯤꯡꯖꯨꯕꯨ ꯑꯩꯈꯣꯏꯕꯥꯅꯤꯅꯕꯨ ꯂꯦꯝꯕ꯭ꯔꯣ? ꯀꯌꯥ ꯁꯤꯡꯖꯨ ꯑꯌꯥꯝꯕ ꯆꯥꯔꯦ, ꯁꯤꯡꯖꯨꯁꯦ ꯌꯥꯝ ꯍꯥꯎꯋꯦ꯫ ꯏꯊꯟ ꯆꯥꯕ ꯅꯨꯡꯉꯥꯏꯇꯦ, ꯆꯥꯃꯤꯟꯅꯕ ꯍꯥꯎꯋꯦ, ꯄꯨꯃꯤꯟꯅꯕ ꯌꯥꯡꯉꯦ ꯑꯗꯣ꯫ ꯑꯩ ꯏꯊꯟ ꯆꯥꯔꯝꯃꯗꯤ ꯕꯤꯠ ꯌꯥꯎꯔꯣꯏꯗꯣꯏꯅꯦꯕ꯫ ꯁꯨꯃꯥꯏꯅ ꯃꯌꯥꯝꯒ ꯄꯨꯜꯂ ꯆꯥꯕꯗꯣ ꯅꯨꯡꯉꯥꯏꯇ꯭ꯔꯥ? ꯍꯥꯎꯔꯦ꯫ ꯃꯊꯪꯗꯗꯤ ꯍꯩ ꯆꯥꯒꯦ, ꯍꯩ꯫ ꯍꯌꯦꯡ ꯍꯩ ꯆꯥꯒꯦ꯫ ꯍꯩ ꯄꯥꯟꯗꯦ꯫ ꯃꯊꯪ ꯚꯤꯗꯤꯑꯣꯗ ꯍꯩ ꯆꯥꯒꯦ꯫ ꯀꯩ ꯍꯩ ꯆꯥꯗꯣꯏꯕ? ꯃꯪꯒꯦ ꯃꯦꯠꯂ ꯆꯥꯔꯁꯨ ꯌꯥꯏ ꯀꯩꯅꯣ꯫ ꯌꯥꯗ꯭ꯔꯣ? ꯌꯥꯏ꯫ ꯅꯣꯏ ꯀꯥꯏꯗ ꯃꯪꯒꯦ ꯂꯧꯗꯣꯏꯅꯣ? ꯂꯩꯗꯣꯏꯅꯤ ꯀꯩꯅꯣ, ꯗꯨꯀꯥꯟ ꯂꯩꯁꯤꯗꯤ꯫ ꯗꯨꯀꯥꯟ ꯃꯪꯒꯦ ꯌꯣꯟꯗꯦ꯫ ꯌꯣꯜꯂꯤ꯫ ꯑꯩ ꯕꯟ ꯇꯧꯍꯟꯈ꯭ꯔꯅꯤ ꯃꯪꯒꯦ꯫ ꯏꯀꯥꯏꯖꯩ ꯃꯤ ꯃꯥꯡꯗ ꯏꯅꯥꯎꯄꯥꯅꯦ ꯍꯥꯏꯕꯗ꯫ ꯁꯤ ꯉꯥꯛꯇꯅꯦ꯫ ꯃꯥ ꯍꯣꯠꯁꯄꯣꯠ ꯊꯥꯔꯝꯗꯥꯏꯗꯗꯤ ꯑꯗꯨꯝ ꯍꯥꯏꯔꯛꯀꯅꯦꯕ꯫ ꯑꯗꯨꯒ ꯊꯕꯛ ꯑꯝꯇꯪ ꯍꯥꯏꯕꯗꯅꯦ, ꯇꯧꯕꯗꯗꯤ꯫ ꯃꯇꯦꯡ ꯄꯥꯡꯅꯤꯡꯕ ꯃꯤꯒꯤꯗꯤ ꯊꯨꯟ ꯊꯥꯡꯒꯠꯂ ꯆꯦꯟꯈꯤꯅꯦꯕ꯫ ꯑꯩ ꯁꯤ ꯄꯥꯡꯉꯤꯁꯦ ꯐꯥꯒꯤꯔꯣ? ꯂꯪꯊꯣꯛꯑꯝꯃ ꯆꯠꯈ꯭ꯔꯣꯔꯣ? ꯌꯥꯝ ꯐꯕꯅꯦ ꯑꯩꯈꯣꯏ ꯏꯕꯨꯡꯉꯣꯗꯤ꯫ ꯃꯥꯗꯤꯅꯦ ꯑꯩꯅ ꯍꯥꯏꯕ ꯑꯗꯨꯝ ꯌꯥꯕꯅꯦ꯫ ꯑꯩꯁꯨ ꯈꯪꯉꯦ ꯅꯪꯅ ꯍꯥꯏꯕ ꯌꯥꯏ ꯍꯥꯏꯕ꯫ ꯏꯕꯥꯅꯤꯅ ꯀ꯭ꯋꯥ ꯑꯃ ꯆꯥꯔꯒ ꯋꯥꯊꯤ ꯉꯥꯡꯅ ꯂꯩꯕꯗꯣ꯫ ꯈꯨꯗꯣꯡꯗꯕ ꯑꯃ ꯋꯥꯊꯤ ꯉꯥꯡꯅ ꯂꯩꯕꯅꯅꯦ, ꯂꯝꯕꯤꯗ ꯆꯠꯄ ꯃꯤ ꯌꯦꯡ ꯌꯦꯡꯗꯅ꯫ ꯅꯨꯡꯉꯥꯏꯅꯤ ꯑꯗꯨꯁꯨ, ꯅꯨꯡꯉꯥꯏꯕꯖꯥꯠꯅꯦ꯫ ꯃꯇꯨꯗ ꯁꯥꯏꯗꯤ ꯀꯩꯒꯤꯅꯣ ꯀꯥꯏꯅ ꯇꯧꯔꯒ꯫ ꯅꯨꯡꯉꯥꯏꯗꯧ ꯃꯥꯜꯂꯤꯉꯣ ꯑꯁꯦꯡꯕ, ꯇꯧꯅꯤꯡꯉꯛꯇ꯭ꯔꯣ? ꯑꯗꯨꯅꯅꯦ ꯃꯣꯏꯅ ꯍꯦꯛ ꯍꯦꯛ ꯉꯥꯡꯅꯩꯁꯦꯀꯣ꯫ ꯅꯪ ꯂꯩꯕꯤꯌꯨ ꯀ꯭ꯋꯥꯗꯣ꯫ ꯍꯥ? ꯄꯩꯁꯥ, ꯑꯩ ꯄꯩꯁꯥ ꯄꯥꯏꯗꯦ꯫ ꯑꯩ ꯀꯣꯟ꯫ ꯃꯥꯅ ꯑꯩꯉꯣꯟꯗ ꯆꯥꯛ ꯇꯣꯛꯑꯦ꯫ ꯅꯣꯏ ꯌꯦꯡꯉꯨꯅꯦ꯫ ꯌꯦꯡꯉꯨꯅꯦ꯫ ꯃꯔꯨ ꯄꯤꯔꯛꯄ ꯌꯦꯡꯉꯨꯅꯦ꯫ ꯃꯤꯅꯤꯠ 7ꯇ ꯉꯥꯏꯔꯦ ꯂꯣꯏꯒꯗꯕ꯫ ꯁꯤ ꯊꯥꯗꯣꯔꯦ꯫ ꯅꯝꯃꯛꯄ ꯐꯖꯅ ꯅꯝꯃꯣ꯫ ꯁꯤꯡꯖꯨꯁꯦ ꯆꯥꯈꯠꯂꯛꯑꯁꯨ ꯁꯠ ꯁꯠ ꯉꯝꯕ ꯉꯝꯗꯕ꯫ ꯅꯣꯏ ꯉꯁꯤꯒꯤ ꯂꯥꯏ ꯊꯥꯗꯣꯛꯀꯦ, ꯑꯗꯨꯅ ꯅꯣꯏ ꯍꯤꯡꯆꯥꯕꯤ ꯆꯪꯉꯣ꯫ ꯍꯤꯡꯆꯥꯕꯤ ꯆꯪꯉꯣ꯫ ꯍꯤꯡꯆꯥꯕꯤ ꯆꯪꯉꯣ꯫ ꯇꯨꯃꯤꯟ ꯄꯥꯔꯣ, ꯇꯨꯃꯤꯟ ꯅꯝꯃꯣ꯫ ꯑꯩꯅ ꯑꯊꯨꯝꯕ ꯆꯥꯅꯤꯡꯉꯦ, ꯑꯊꯨꯝꯕ꯫ ꯑꯊꯨꯝꯕ ꯂꯩꯇꯦ꯫ ꯑꯊꯨꯝꯕ, ꯑꯗꯒꯤ ꯍꯩ ꯃꯍꯤ ꯑꯏꯪꯕꯒꯨꯝꯕ꯫ ꯃꯁꯤꯗꯤ ꯖꯤꯡ ꯂꯥꯎꯋꯦ꯫ ꯍꯩꯃꯥ, ꯖꯨ ꯂꯥꯎꯋꯦ꯫ ꯅꯪ ꯋꯥꯇꯥꯗꯨꯗꯤ ꯑꯃ ꯂꯩꯕꯗꯣ꯫ ꯖꯤꯡ ꯇꯥꯃꯣ, ꯂꯥꯎꯋꯦ꯫ ꯖꯤꯡ ꯂꯥꯎꯋꯦ꯫ ꯃꯁꯥꯒꯤꯅꯦ, ꯃꯁꯥꯒꯤ ꯁꯧꯕꯅꯦ꯫ ꯏꯃꯥ, ꯇꯥꯃꯣ, ꯁꯤꯗꯤ ꯁꯧꯋꯦ꯫ ꯑꯗꯨ ꯃꯥꯟꯁꯤꯜꯂꯦꯀꯣ꯫ ꯑꯗꯨꯗꯨꯅꯦ꯫ ꯃꯍꯥ ꯌꯥꯝꯃꯦ꯫ ꯃꯥ ꯁꯧꯋꯦ ꯇꯨ꯫ ꯃꯥ, ꯃꯥ꯫ ꯌꯥ, ꯇꯥꯃꯣ ꯁꯧꯋꯦ ꯑꯗꯨꯗꯤ꯫ ꯃꯥꯁꯤꯗꯤ ꯁꯧꯋꯦ, ꯊꯛꯄ ꯀꯤꯖꯩꯌꯦ꯫ ꯂꯣꯏ ꯍꯩꯔꯁꯦ ꯍꯥꯏꯔꯣ? ꯊꯛꯆꯜꯂꯣ꯫ ꯉꯝꯃꯣꯏꯌꯦ꯫ ꯉꯝꯅꯤ, ꯊꯛꯆꯜꯂꯣ꯫ ꯃꯥ ꯄꯥꯊꯔꯦ꯫ ꯄꯥꯊꯔꯣꯏꯌꯦ꯫ ꯑꯁ, ꯅꯪꯁꯦ ꯌꯥꯝ ꯂꯋꯥꯏ ꯅꯨꯄꯤ ꯃꯥꯟꯖꯩꯗ꯫ ꯑꯁ, ꯑꯗꯨꯕꯨꯗꯤ ꯂꯋꯥꯏꯗ ꯂꯩꯗꯣꯏꯅꯤꯅꯦ꯫ ꯍꯩꯃꯥ, ꯑꯣꯟꯅꯔꯛꯑꯦ꯫ ꯑꯁꯦꯡꯕ ꯍꯥꯏꯗꯣꯛꯈ꯭ꯔꯦ꯫ ꯊꯛꯀꯦ, ꯖꯤꯡ ꯂꯥꯎꯕ꯭ꯔꯥ ꯌꯦꯡꯒꯦ꯫ ꯃꯥ ꯖꯤꯡ ꯂꯥꯎꯋꯦ, ꯈꯅꯥꯎꯁꯦ ꯀꯩꯅꯣꯝ ꯇꯧꯋꯦ꯫ ꯅꯪ ꯑꯗꯨ ꯊꯛꯆꯜꯂꯤꯕ ꯃꯥꯜꯂꯦ꯫ ꯐꯥꯒꯤ ꯇꯧꯕꯅꯦ꯫ ꯑꯩ ꯅꯣꯛꯁꯦꯅ ꯇꯧꯕꯅꯦ, ꯀꯩꯗꯧꯔꯦ ꯅꯨꯄꯤ? ꯑꯁ, ꯌꯨ ꯊꯛꯄꯒ ꯆꯞ ꯃꯥꯟꯅꯩ꯫ ꯃꯩ ꯍꯩꯗꯤ ꯍꯩꯅꯗꯕꯅꯦ ꯁꯤꯁꯦ꯫ ꯀꯃꯥꯏꯅ ꯇꯧꯒꯦ? ꯊꯛꯑꯣ, ꯖꯤꯡ ꯂꯥꯎꯕꯅꯦ꯫ ꯑꯁ, ꯋꯥꯁꯜꯂꯛꯑꯦꯕꯣ꯫ ꯎꯇꯤ ꯊꯣꯡꯕꯁꯦ ꯇꯦꯁ ꯇꯧꯗꯦ, ꯑꯝꯇ ꯇꯧꯁꯤꯔꯥ? ꯀꯥꯎꯋꯦ꯫ ꯃꯤꯠꯁꯨ ꯅꯥꯁꯜꯂꯛꯑꯦꯕꯣ꯫ ꯅꯪ ꯍꯥꯞꯆꯔꯣ꯫ ꯂꯦꯡꯅꯦꯕ꯫ ꯂꯦꯡꯉꯣꯏꯍꯦ꯫ ꯑꯁ, ꯄꯨꯛꯁꯨ ꯅꯥꯈꯠꯂꯛꯑꯦꯕꯣ ꯑꯩꯗꯤ꯫ ꯑꯩ ꯍꯟꯗꯛ ꯆꯥꯛ ꯌꯥꯝ ꯆꯥꯗ꯭ꯔꯕꯅꯦꯕ꯫ ꯍꯥꯟꯅꯗꯤ ꯌꯥꯝ ꯌꯥꯝ ꯆꯥꯔꯝꯃꯦ ꯑꯗꯣ ꯃꯤꯅ ꯍꯥꯏꯁꯦ ꯅꯣꯏꯔꯦ, ꯅꯣꯏꯔꯦ ꯍꯥꯏꯃꯟꯗꯅ ꯀꯪꯉꯛꯑꯕ ꯀꯩꯅꯣꯝ ꯇꯧꯔꯦꯕ꯫ ꯍꯩꯃꯥ, ꯆꯦ ꯅꯪꯗꯤ ꯅꯌꯥꯡ ꯀꯪꯉꯤꯅꯦ꯫ ꯍꯩꯃꯥ꯫ ꯅꯪꯗꯤ ꯅꯣꯏꯔꯦ ꯍꯥꯏꯔꯗꯤ ꯍꯦꯛꯇ ꯀꯪꯗꯕꯅꯦ꯫ ꯍꯦꯛꯇ ꯀꯪꯊꯔꯦ ꯍꯥꯏꯕ ꯀꯩꯒꯤꯅꯣ ꯁꯤꯕꯣ? ꯈꯪꯗꯦ꯫ ꯃꯤꯅ ꯅꯣꯏꯔꯦ ꯍꯥꯏꯕ ꯁꯨꯡꯌꯥ ꯌꯥꯗꯦꯕ ꯑꯩꯁꯦ꯫ ꯅꯍꯥꯟꯁꯨ ꯑꯩꯈꯣꯏ ꯁꯥꯔꯅ ꯅꯣꯏꯔꯦ ꯍꯥꯏꯕꯗꯒꯤ ꯑꯩꯅ, "ꯁꯥꯔ, ꯑꯩꯗꯣ ꯅꯣꯏꯔꯦ ꯍꯥꯏꯒꯅꯨ, ꯑꯩ ꯀꯪꯉꯦ, ꯀꯪꯉꯦ ꯑꯝꯇ ꯍꯥꯏꯔꯣ, ꯀꯪꯉꯦ, ꯀꯪꯉꯦ ꯍꯥꯏꯔꯣꯅ" ꯍꯥꯏꯅꯦ ꯁꯥꯔ ꯍꯧꯖꯤꯛꯇ꯫ ꯅꯨꯡꯁꯤꯌꯦ, ꯀ꯭ꯂꯥꯁ 10 ꯑꯗꯨꯒ ꯅꯣꯏꯔꯛꯄ꯭ꯔꯥ? ꯀꯪꯊꯔꯦ, ꯅꯣꯡꯉꯥꯜꯂꯒ ꯀꯪꯊꯔꯦ꯫ ꯅꯣꯡꯉꯥꯜꯂꯒ ꯀꯪꯊꯔꯦ ꯑꯁꯦꯡꯕꯩ꯫ ꯋꯥꯈꯜꯗꯨꯅꯦ ꯌꯥꯝ ꯀꯪꯕ ꯑꯗꯨꯝ ꯈꯜꯂꯦꯕ ꯑꯩꯅ꯫ ꯍꯥꯎꯋꯦ꯫ ꯁꯤꯡꯖꯨꯗꯨꯅ꯫ ꯍꯟꯗꯛꯇꯤ ꯌꯥꯎꯁꯪ ꯊꯥꯕꯜ ꯆꯣꯡ ꯌꯥꯔꯔꯣꯏ꯫ ꯕꯤꯠ ꯌꯥꯎꯗꯦꯉꯣ꯫ ꯆꯣꯡꯗ꯭ꯔꯤꯉꯩ ꯃꯇꯝꯗꯣ꯫ ꯊꯥꯕꯜ ꯆꯣꯡꯅꯤꯡꯗꯦꯗ꯫ ꯕꯦꯝꯃ ꯆꯣꯡꯅꯤꯡꯗꯦ ꯍꯥꯏꯖꯕ ꯋꯥꯅꯤ, ꯑꯩꯁꯨ ꯂꯥꯞꯄꯤꯉꯩꯗ ꯆꯣꯡꯁꯦ ꯆꯣꯡꯁꯦ ꯌꯥꯝ ꯍꯥꯏꯔꯝꯃꯦ, ꯑꯗꯨꯒꯅꯦ ꯍꯧꯖꯤꯛꯇꯤ ꯊꯥꯕꯜ ꯃꯌꯥ ꯌꯧꯁꯤꯜꯂꯛꯄꯁꯤꯗꯤꯅꯦ ꯆꯣꯡꯅꯤꯡꯕꯅ ꯉꯥꯎꯔꯦ ꯑꯩ ꯍꯧꯖꯤꯛ꯫ ꯆꯣꯡꯅꯤꯡꯗꯦ꯫ ꯑꯩ ꯍꯧꯖꯤꯛ ꯈꯜꯂꯤꯁꯦ ꯐꯖ ꯀꯦꯊꯔ ꯊꯥꯕꯜ ꯆꯣꯡꯕꯁꯤꯅꯦ ꯑꯩꯅ ꯈꯜꯂꯤꯁꯦ꯫ ꯆꯦ ꯐꯥꯒꯤ ꯅꯠꯇꯦ, ꯑꯁꯦꯡꯕ ꯑꯩ ꯋꯥꯔꯦꯀꯣ꯫ ꯁꯤ ꯃꯇꯥꯡ ꯑꯩꯉꯣꯟꯗ ꯀꯛꯊꯠꯂꯣ꯫ ꯑꯗ ꯑꯩ ꯋꯥꯔꯦ꯫ ꯆꯥꯕꯗꯨ ꯂꯣꯏꯔ ꯉꯥꯡꯉꯣꯍꯦ꯫ ꯂꯦꯞꯄ ꯉꯝꯃꯣ ꯅꯪꯕꯣ꯫ ꯑꯗꯨ ꯁꯧꯒꯠꯂꯦ ꯌꯦꯡꯉꯣ꯫ ꯆꯦꯁꯀ ꯇꯧꯕꯗꯣ ꯇꯧꯅꯤꯡꯉꯦ ꯚꯥꯏ꯫ ꯅꯩ ꯁꯥꯁꯦ꯫ ꯆꯤꯡ꯫ ꯒꯦꯂꯥꯁ ꯀꯥꯏꯒꯤꯅꯤ꯫ ꯑꯁ, ꯃꯊꯪꯗꯗꯤ ꯑꯃ ꯑꯣꯏꯅ ꯂꯩꯔꯁꯤ꯫ ꯌꯥꯝ ꯃꯥꯜꯂꯦ꯫ ꯃꯅꯝꯁꯦ ꯇꯜꯂꯦ, ꯌꯥꯝ ꯍꯩꯅꯔꯛꯇ꯭ꯔꯦ ꯑꯩ꯫ ꯃꯥꯟꯖꯜꯂꯦꯀꯣ꯫ ꯀꯣꯛꯁꯨ ꯉꯥꯎꯔꯦ꯫ ꯃꯥꯜꯂꯦ ꯂꯩꯔꯝꯗꯅ ꯃꯤꯅ ꯃꯆꯨ ꯄꯥꯐꯣꯔꯒ ꯁꯤꯡꯖꯨꯒ ꯀꯣꯠꯂ ꯆꯥꯕꯩ ꯃꯍꯥꯎꯁꯤꯗꯤ꯫ ꯀꯣꯠꯁꯜꯂ ꯑꯗꯨꯝ ꯆꯥꯔꯦ꯫ ꯑꯩ ꯍꯩꯅꯗ꯭ꯔꯦꯉꯣ ꯁꯤꯁꯦ ꯊꯛꯄ꯫ ꯆꯥꯔꯣꯏ꯫ ꯑꯩ ꯍꯩꯅꯗ꯭ꯔꯦ ꯁꯤꯁꯦ ꯊꯛꯄ꯫ ꯌꯥꯝ ꯅꯣꯛꯅꯤꯡꯕ ꯋꯥꯔꯤ ꯑꯃ ꯂꯤꯔꯝꯒꯦ꯫ ꯊꯥꯏꯅ ꯊꯥꯕꯜ ꯍꯥꯏꯔꯒꯀꯣ, ꯊꯥꯏꯅ ꯑꯉꯥꯡ ꯑꯣꯏꯔꯤꯉꯩ ꯊꯥꯕꯜ ꯆꯣꯡꯕꯗ ꯑꯩ ꯅꯥꯁꯦ ꯈꯔ ꯄꯪꯉꯦꯕꯀꯣ, ꯑꯗꯨꯅ ꯐꯤꯗꯣꯟ ꯃꯈꯣꯟꯗꯨꯒ ꯅꯥ ꯄꯪꯕꯁꯤꯒ ꯄꯨꯂꯞ ꯄꯥꯁꯟꯅꯈꯤꯗꯅ, ꯃꯇꯝꯗꯣ ꯑꯉꯥꯡ ꯌꯥꯝ ꯑꯣꯏꯔꯤꯀꯣ꯫ ꯑꯗ ꯅꯨꯄꯥꯅꯒ ꯀꯩ ꯃꯤꯡ ꯀꯧꯒꯦꯒ ꯍꯪꯉꯛꯄꯁꯦ ꯈꯪꯕ꯭ꯔꯥ? ꯑꯩꯅ ꯈꯅꯤ ꯎꯪꯕ꯭ꯔꯥꯅ ꯇꯥꯔ꯫ ꯑꯗ ꯑꯩꯅ ꯈꯜꯂꯦꯕꯀꯣ, ꯀꯩꯅꯣꯅꯦ, ꯂꯩꯁꯥꯕꯤꯗꯕꯨ ꯈꯅꯤ ꯎꯪꯕ꯭ꯔꯥ ꯍꯥꯏꯔꯤꯕꯨ ꯀꯩꯅꯣꯅꯦ ꯈꯜꯂꯦꯕ ꯑꯩꯅ꯫ ꯃꯥꯅ ꯑꯗꯨꯝ ꯀꯩ ꯃꯤꯡ ꯀꯧꯒꯦ ꯍꯪꯉꯤꯖꯥꯠꯅꯤꯅ꯫ ꯐꯤꯗꯣꯟ ꯃꯈꯣꯟꯗꯣ ꯑꯩꯅ, "ꯍꯥ? ꯀꯩ ꯍꯥꯏꯅꯣ? ꯀꯩ ꯍꯥꯏꯅꯣ?" ꯁꯨꯝ ꯍꯥꯏꯕ꯫ ꯑꯗ ꯃꯥꯅ ꯀꯩ ꯃꯤꯡ ꯀꯧꯒꯦ ꯁꯨꯝ ꯍꯪꯖꯔꯛꯄꯖꯥꯠ, ꯑꯩꯅ ꯈꯅꯤ ꯎꯪꯕ꯭ꯔꯥ ꯇꯥꯔ ꯑꯩꯁꯦ ꯇꯨꯃꯤꯟ ꯂꯩꯔꯦ꯫ ꯑꯗꯨꯒꯅꯦ, ꯃꯥꯁꯦ ꯁꯣꯅꯣ ꯆꯨꯏꯅꯦ ꯍꯥꯏ ꯆꯠꯈ꯭ꯔꯕ꯫ ꯁꯤ ꯅꯨꯄꯤꯗꯣ ꯁꯣꯅꯣ ꯆꯨꯏꯅꯦ ꯍꯥꯏ, ꯑꯩ ꯀꯣꯟꯅ ꯈꯪꯉꯛꯏꯅꯤꯀꯣ꯫ ꯃꯥ ꯑꯗꯨꯃꯥꯏꯅ ꯇꯧꯔ ꯆꯠꯈ꯭ꯔꯦ꯫ ꯑꯗꯨꯒ ꯑꯩꯅ ꯉꯥꯏꯍꯥꯛꯇꯪꯗꯨꯗꯅꯦ, ꯀꯩꯅꯣꯅꯦ ꯈꯅꯤ ꯎꯪꯕ꯭ꯔꯥ ꯍꯪꯉꯛꯏꯁꯤꯕꯨ, ꯑꯩꯕꯨ ꯀꯩ ꯍꯥꯏꯗꯣꯏꯅꯣ, ꯑꯩꯕꯨ ꯈꯅꯤ ꯎꯪꯗꯦꯅ ꯈꯨꯝꯃꯨꯔꯒ ꯑꯩꯕꯨ ꯆꯣꯞꯄ ꯑꯣꯏꯗ꯭ꯔꯥꯅ ꯈꯜꯂꯦ ꯋꯥꯈꯜꯁꯤꯗ꯫ ꯑꯗꯨꯒ ꯈꯅꯤ ꯎꯪꯕ꯭ꯔꯥ ꯍꯪꯕ ꯑꯣꯏꯔꯝꯗ꯭ꯔꯦ, ꯀꯩ ꯃꯤꯡ ꯀꯧꯒꯦꯅ ꯍꯪꯕ ꯑꯣꯏꯔꯦ꯫ ꯀꯅꯥ ꯍꯥꯏꯔꯛꯏꯅꯣ? ꯅꯣꯛꯅꯤꯡꯕ ꯋꯥꯔꯤ ꯑꯃꯁꯨ ꯂꯩꯌꯦ, ꯑꯗꯨꯅ ꯃꯊꯪꯗ ꯑꯃꯨꯛ ꯂꯤꯔꯒꯦ꯫ ꯑꯃꯇ ꯅꯠꯇꯦ, ꯃꯌꯥꯝ ꯂꯩꯌꯦꯕꯀꯣ ꯅꯣꯛꯅꯤꯡꯕ꯫ ꯑꯗꯨ ꯃꯊꯪꯗ ꯑꯃꯨꯛ ꯂꯤꯔꯒꯦ꯫ ꯑꯗꯣ ꯑꯩꯗꯤ ꯅꯣꯛꯅꯤꯡꯗꯦ꯫ ꯅꯪ ꯅꯣꯛꯅꯤꯡꯗ꯭ꯔꯁꯨ ꯑꯩꯗꯤ ꯅꯣꯛꯅꯤꯡꯉꯦ꯫ ꯑꯗꯨ ꯅꯣꯛꯇ꯭ꯔꯤ ꯀꯩꯒꯤ? ꯌꯥꯝ ꯌꯥꯎꯖꯅꯤꯡꯕ ꯃꯥꯜꯂꯦ ꯅꯪꯗꯣ꯫ ꯑꯩꯈꯣꯏꯁꯦ ꯌꯥꯝ ꯅꯣꯛꯅꯤꯡꯉꯦ ꯍꯥꯏꯗꯨꯗ ꯍꯥꯏꯕ ꯋꯥꯅꯤ꯫ ꯄꯨꯛ ꯌꯥꯝ ꯅꯥꯔꯦ꯫ ꯂꯣꯏꯁꯜꯂꯁꯤꯔ ꯆꯥꯛ? ꯑꯁ, ꯉꯝꯗ꯭ꯔꯦꯕꯣ꯫ ꯌꯥꯝ ꯇꯧꯁꯜꯂꯨꯕꯗ ꯎꯇꯤꯒꯁꯦ ꯌꯦꯡꯉꯨ, ꯆꯥꯁꯨ ꯆꯥꯗꯦ꯫ ꯀꯔꯥꯝꯖꯔꯨꯕꯒꯤ ꯇꯧꯔꯤꯕ ꯃꯌꯥꯝꯁꯦ꯫ ꯁꯤꯅꯤ ꯌꯦꯡꯉꯨꯁꯦ, ꯌꯥꯝꯅ ꯆꯥꯅꯤꯡꯕ ꯃꯤꯠ ꯀꯔꯥꯝꯕ ꯐꯠꯇꯦ ꯍꯥꯏꯗꯣ ꯉꯁꯤꯒꯤ ꯚꯤꯗꯤꯑꯣ ꯑꯁꯤꯅ ꯇꯥꯛꯑꯦ꯫ ꯑꯩꯗꯤ ꯀꯔꯥꯝꯖꯗꯦ꯫ ꯑꯩ ꯀꯔꯥꯝꯕ ꯅꯠꯇꯤꯌꯦ꯫ ꯃꯤꯠ ꯊꯟꯅꯕꯅ ꯍꯥꯞꯆꯤꯟꯕ ꯋꯥꯅꯦ꯫ ꯑꯦ, ꯎ ꯃꯣꯔꯣꯛ ꯍꯥꯞꯁꯦ ꯍꯥꯏꯕ, ꯎ ꯃꯣꯔꯣꯛ꯫ ꯌꯥꯔꯦ, ꯁꯤꯡꯖꯨꯗꯣ ꯃꯣꯔꯣꯛ ꯁꯥꯕꯅ ꯉꯥꯎꯔꯦ꯫ ꯍꯥꯞꯆꯤꯜꯂꯣ ꯁꯤꯗ꯫ ꯆꯈꯥꯎ ꯂꯣꯏ ꯄꯠꯂꯅꯤ꯫ ꯁꯤꯡꯖꯨ ꯆꯥꯔꯁꯤ ꯌꯥꯔꯦ꯫ ꯆꯥꯛꯁꯦ ꯊꯥꯡꯗꯣꯛꯈ꯭ꯔꯒꯦ, ꯁꯤꯡꯖꯨ ꯆꯥ ꯊꯥꯡꯗꯣꯛꯈ꯭ꯔꯒꯦ꯫ ꯆꯥꯛ ꯊꯥꯡꯗꯣꯛꯈ꯭ꯔꯣ꯫ ꯑꯩꯈꯣꯏ ꯄꯥꯐꯣꯔ ꯂꯧꯈꯤꯒꯦ꯫ ꯃꯥ ꯍꯥꯏꯅꯦ, ꯑꯩꯈꯣꯏ ꯃꯆꯤꯟ ꯅꯥꯎ ꯑꯃ ꯂꯩ, ꯃꯥ ꯍꯥꯏꯅꯦ, ꯄꯩꯁꯥ ꯌꯥꯝ ꯃꯊꯥ ꯁꯥꯔꯕ, ꯃꯥ ꯂꯨꯍꯣꯡꯈ꯭ꯔꯅꯤ꯫ ꯀꯩꯒꯤꯅꯣ ꯍꯥꯏꯕꯗ ꯄꯩꯁꯥ ꯌꯥꯝ ꯃꯊꯥ ꯁꯥꯔꯕ, ꯃꯥ ꯂꯨꯍꯣꯡꯈ꯭ꯔꯅꯤ꯫ ꯂꯨꯍꯣꯡꯀꯥꯟꯗ꯫ ꯍꯥꯏꯗꯤ ꯄꯩꯁꯥ ꯃꯊꯥ ꯁꯥꯕ ꯐꯩꯗꯅ, ꯍꯥꯏꯗꯤ ꯑꯌꯥꯝꯕꯅ ꯅꯨꯄꯤꯗꯤ ꯌꯨꯝ ꯀꯣꯏꯔ ꯂꯩ, ꯑꯗꯨ ꯅꯨꯄꯥꯅ ꯑꯌꯥꯝꯕ ꯄꯨꯁꯟꯅꯩꯗꯅ, ꯑꯗꯨꯒꯤ ꯄꯩꯁꯥ ꯃꯊꯥ ꯁꯥꯔꯗꯤ ꯃꯥ ꯂꯨꯍꯣꯡꯈ꯭ꯔꯅꯤ꯫ ꯀꯅꯥ ꯍꯥꯏꯕ? ꯂꯨꯍꯣꯡꯉꯀꯥꯟꯗ ꯄꯩꯁꯥ ꯃꯊꯥ ꯁꯥꯕ ꯀꯣꯛꯑꯅꯤꯅ꯫ ꯃꯥ ꯋꯥꯈꯜꯅꯦ ꯑꯗꯨꯕꯨꯗꯤ꯫ ꯑꯗꯨꯅ ꯍꯦꯟꯅ ꯃꯊꯥ ꯁꯥꯅꯕ ꯂꯩꯁꯥꯔꯤꯉꯩꯅ, ꯑꯗꯨꯕꯨꯗꯤ ꯂꯩꯁꯥꯔꯤꯉꯩꯅ ꯅꯨꯡꯉꯥꯏꯗꯣꯏꯅꯤ꯫ ꯑꯗꯨꯕꯨꯗꯤ ꯃꯥ ꯋꯥꯈꯜꯅꯦ꯫ ꯄꯥꯐꯣꯔꯗꯤ ꯉꯝꯃꯤꯅꯦ꯫ ꯉꯧꯁꯜꯂꯁꯤꯔꯣ ꯚꯤꯗꯤꯑꯣꯁꯦ? ꯉꯧꯔꯣ꯫ ꯑꯗꯣ ꯃꯤ ꯋꯥ ꯉꯥꯡꯅꯕꯗꯣ ꯈꯔꯗꯤ ꯄꯦꯟꯈꯤꯗ꯭ꯔꯦ꯫ ꯃꯃꯥꯡꯗ ꯃꯤ ꯋꯥ ꯉꯥꯡꯅꯖꯔꯒ꯫ ꯉꯥꯡꯅꯖꯔꯒꯦ꯫ ꯑꯩꯈꯣꯏ ꯃꯤ ꯋꯥ ꯉꯥꯡꯅꯕ ꯍꯥꯏꯔꯒ ꯑꯝꯇꯗꯤ ꯉꯥꯡꯅꯗ꯭ꯔꯤꯗꯅ꯫ ꯑꯩ ꯈꯤꯇꯪ ꯈꯜꯂꯨ ꯀꯩꯗꯧꯔꯒꯦ? ꯑꯩ ꯋꯥꯔꯦ꯫ ꯀꯅꯥ ꯃꯌꯥꯝꯅ ꯉꯥꯡꯅꯁꯦ ꯍꯥꯏꯅꯣ ꯅꯪꯕꯣ? ꯃꯈꯥꯗꯒꯤ ꯂꯩꯁꯥꯕꯤꯗꯣ꯫ ꯃꯈꯥꯗꯒꯤ ꯂꯩꯁꯥꯕꯤꯗꯣ ꯑꯗꯨꯗꯤ ꯉꯥꯡꯅꯁꯦ꯫ ꯐꯠꯇꯕꯅꯦ ꯑꯗꯨ ꯅꯨꯄꯤꯗꯣ꯫ ꯃꯑꯣꯡꯒꯤ ꯊꯤ ꯃꯥꯟꯗꯦ ꯍꯥ꯫ ꯌꯥꯔꯦ, ꯌꯥꯔꯦ, ꯃꯥꯏ ꯃꯒꯨꯟ ꯈꯪꯉꯦ꯫ ꯃꯤ ꯇꯥꯃꯥꯏ ꯊꯥꯡ ꯄꯥꯏ ꯂꯥꯛꯆꯖꯅꯤ꯫ ꯃꯑꯣꯡꯒꯤ ꯊꯤ ꯃꯥꯟꯗꯦꯀꯣ꯫ ꯑꯗꯨ ꯂꯩꯁꯥꯕꯤꯗꯣ ꯐꯕꯅ ꯃꯑꯣꯡ ꯁꯥꯏꯕ꯫ ꯐꯕꯅ ꯃꯑꯣꯡ ꯁꯥꯏꯕ, ꯃꯅꯨꯡꯗ ꯇꯤꯟ ꯆꯪ ꯂꯩꯔꯝꯕꯗꯣ ꯍꯥ꯫ ꯇꯤꯟꯅꯕ ꯌꯥꯄꯣꯠꯇꯦ ꯑꯗꯣ꯫ ꯇꯤꯟꯅꯕ ꯌꯥꯄꯣꯠꯇꯦ꯫ ꯑꯩꯈꯣꯏꯒ ꯑꯗꯨ ꯇꯤꯟꯅꯩꯗꯨꯕꯨ ꯃꯥꯅ ꯑꯩꯈꯣꯏ ꯃꯔꯝꯗ ꯍꯨꯜꯂꯤꯗꯣ꯫ ꯑꯗꯨꯅꯦ ꯍꯥꯏꯁꯦ, ꯑꯗꯨ ꯃꯕꯨꯛ ꯐꯠꯇꯕꯩ ꯅꯠꯇ꯭ꯔꯣ ꯑꯗꯣ? ꯈꯪꯗꯦ, ꯃꯥꯏ ꯃꯔꯝ ꯊꯥꯒꯠꯄꯤꯔꯤ꯫ ꯃꯁꯛ ꯊꯤꯔꯁꯨ ꯐꯖꯩ ꯍꯥꯏꯔꯅꯤ ꯑꯩꯈꯣꯏꯅ꯫ ꯑꯗꯨꯅꯦ꯫ ꯅꯠꯇ꯭ꯔꯣ? ꯃꯁꯛ ꯈꯨꯊꯤꯗꯨꯒ꯫ ꯃꯁꯛ ꯈꯨꯊꯤꯗꯨꯒ ꯇꯃꯨꯕꯤꯒ ꯑꯣ ꯄꯛꯆꯗ꯫ ꯑꯩꯈꯣꯏꯁꯨ ꯌꯥꯝ ꯐꯖꯔꯨꯕꯒꯤ ꯅꯠꯇꯕꯀꯣ꯫ ꯃꯉꯣꯟꯗꯗꯤ ꯈꯔ ꯌꯦꯡꯉꯦ ꯍꯥꯏꯕ꯫ ꯑꯗꯣ ꯃꯌꯥꯝ ꯍꯥꯏꯖꯟꯅꯕꯅꯦ ꯁꯤꯁꯦ, ꯑꯩꯈꯣꯏ ꯁꯨꯝ ꯅꯣꯛꯁꯦꯅ꯫ ꯂꯩꯇꯦꯀꯣ꯫ ꯃꯈꯥꯗꯒꯤ ꯂꯩꯁꯥꯕꯤ ꯍꯥꯏꯁꯦ ꯂꯩꯇꯦꯀꯣ꯫ ꯑꯗꯣ ꯂꯣꯏꯁꯜꯂꯁꯦ ꯚꯤꯗꯤꯑꯣꯁꯦ꯫ ꯂꯣꯏꯁꯟꯖꯔꯒꯦ꯫ ꯋꯥꯔꯦ꯫ ꯃꯌꯥꯝ ꯆꯥꯕꯁꯨ ꯉꯝꯗ꯭ꯔꯦ꯫ ꯏꯟꯇ꯭ꯔꯣ ꯇꯧꯔꯣ, ꯏꯟꯇ꯭ꯔꯣ ꯇꯧꯔꯣ꯫ ꯃꯊꯪꯗꯗꯤ ꯑꯥꯎꯇ꯭ꯔꯣ ꯍꯥꯏꯌꯣ꯫ ꯑꯥꯎꯇ꯭ꯔꯣ ꯇꯧꯔꯣ, ꯑꯥꯎꯇ꯭ꯔꯣ꯫ ꯁꯤꯡꯖꯨꯗꯪ ꯇꯧꯔꯝꯒꯗꯕ꯫ ꯅꯪ ꯆꯥꯛ ꯂꯧꯁꯜꯂꯛꯄꯩꯅꯦ꯫ ꯃꯌꯥꯝ ꯃꯊꯪꯗꯗꯤ ꯑꯝꯇꯪ ꯇꯧꯔꯒꯦ, ꯉꯝꯗ꯭ꯔꯦ꯫ ꯑꯩꯈꯣꯏꯁꯦ ꯆꯈꯥꯎꯁꯨ ꯌꯥꯝ ꯄꯤꯛꯑꯦ, ꯌꯥꯝ ꯇꯣꯟꯖꯅ ꯂꯩꯖꯕꯅꯦ꯫ ꯁꯤꯡꯖꯨꯁꯦ ꯉꯝꯗ꯭ꯔꯦ, ꯃꯌꯥꯝ ꯌꯥꯝꯃꯦ ꯑꯗꯨꯛꯀꯤ ꯃꯇꯤꯛ꯫ ꯃꯌꯥꯝ ꯀꯃꯦꯟ ꯑꯃꯨꯛ ꯏꯁꯥ ꯅꯣꯏꯕꯅꯤꯅ ꯑꯗꯣ ꯌꯥꯝ ꯆꯥꯔꯝꯅꯤ ꯀꯥꯏ ꯍꯥꯏꯔꯝꯅꯤ꯫ ꯑꯩ ꯀꯩꯁꯨ ꯆꯥꯖꯗꯦ꯫ ꯑꯗꯣ ꯑꯩꯁꯨ ꯆꯥꯗ꯭ꯔꯦ ꯍꯟꯗꯛ꯫ ꯃꯌꯥꯝ ꯀꯪꯕ ꯃꯤꯅ ꯍꯦꯟꯕꯅꯦ ꯆꯥꯛ ꯆꯥꯕ ꯍꯥꯏꯕꯗꯣ꯫ ꯀꯩꯝ ꯆꯥꯗꯦꯀꯣ ꯑꯩ ꯉꯁꯤ꯫ ꯍꯣꯏ, ꯏꯃꯥꯟꯅꯕꯤ, ꯑꯗꯨꯝ ꯍꯪꯗꯣ, ꯑꯩ ꯀꯌꯥꯝ ꯆꯥꯖꯒꯦꯗꯣ꯫ ꯑꯩꯈꯣꯏꯅꯤꯁꯦ ꯆꯥꯗꯕꯩ ꯆꯥꯗꯕ ꯆꯞ ꯃꯥꯟꯅꯔꯦ꯫ ꯑꯗꯣ ꯃꯊꯪꯗꯤ ꯃꯌꯥꯝ ꯃꯌꯥꯝ ꯆꯥꯔꯒꯦ꯫ ꯑꯗꯣ ꯃꯌꯥꯝ ꯂꯣꯏꯁꯤꯜꯂꯒꯦ ꯁ꯭ꯋꯥꯏꯗ꯫ ꯑꯗꯣ ꯕꯥꯏ ꯕꯥꯏ ꯃꯌꯥꯝ, ꯃꯊꯪꯗ ꯑꯅꯧꯕ ꯅꯨꯡꯉꯥꯏꯕ ꯋꯥꯔꯤ, ꯃꯊꯪꯗꯗꯤꯅꯦ ꯅꯨꯄꯥꯒꯤ ꯗꯤꯁꯀꯁꯟ ꯇꯧꯔꯛꯀꯦ꯫ ꯅꯨꯄꯥꯁꯦ, ꯁꯤ ꯅꯨꯄꯥꯁꯤꯅ ꯐꯕꯅꯦ, ꯁꯨꯃꯥꯏꯅ ꯇꯧꯕ ꯅꯨꯄꯥꯁꯤꯅ ꯐꯕꯅꯦ, ꯁꯨꯃꯥꯏꯅ ꯇꯧꯕꯁꯤꯅ ꯄꯨꯛꯆꯦꯜ ꯐꯕꯅꯦ, ꯆꯝꯕꯅꯦ ꯍꯥꯏꯕꯒꯤ ꯑꯃ ꯄꯨꯔ ꯂꯥꯛꯑꯒꯦ꯫ ꯉꯁꯤꯒꯤꯅ ꯃꯤꯋꯥ ꯉꯥꯡꯅꯕꯒꯤ ꯇꯧꯈ꯭ꯔꯦ꯫ ꯑꯗꯣ ꯃꯤꯋꯥ ꯉꯥꯡꯅꯕꯒꯤꯁꯦ ꯑꯩꯅ ꯉꯁꯤ ꯁꯥꯔꯤꯕ ꯋꯥꯔꯤꯁꯦ ꯈꯔ ꯄꯦꯟꯗ꯭ꯔꯦ ꯑꯩꯉꯣꯟꯗ꯫ ꯉꯁꯤ ꯚꯤꯗꯤꯑꯣꯁꯤꯕꯨ ꯅꯨꯡꯉꯥꯏꯔꯝꯒꯗ꯭ꯔꯣ? ꯑꯗꯨꯅ ꯃꯊꯪꯗ ꯅꯨꯡꯉꯥꯏꯕ ꯑꯃꯃꯨꯛ ꯄꯨꯔ ꯂꯥꯛꯑꯒꯦ꯫ ꯕꯥꯏ ꯕꯥꯏ ꯃꯌꯥꯝ꯫ ꯕꯥꯏ ꯕꯥꯏ꯫ ꯅꯣꯏꯗꯤ ꯂꯣꯏꯁꯜꯂꯦ ꯍꯥꯏ꯫